ꯅꯣꯏ ꯄꯥꯕꯣꯒꯤ ꯂꯥꯛꯑꯣ꯫ ꯅꯪꯉꯣꯟꯗ ꯑꯩꯉꯣꯟꯗ ꯅꯨꯄꯥ ꯀꯌꯥꯝ ꯇꯥꯟꯅꯔꯝꯃꯤ ꯅꯪ ꯈꯪꯕ꯭ꯔꯥ? ꯀꯗꯥꯏꯗ ꯃꯊꯣꯡ ꯃꯔꯝ ꯈꯪꯗꯕ ꯑꯃꯈꯛꯇ ꯊꯨꯡꯅꯗꯅ꯫ ꯏꯔꯣꯝꯕꯣ꯫ ꯏꯔꯣꯝꯕ ꯇꯧꯋꯦꯕ꯫ ꯉꯁꯤ ꯏꯔꯣꯝꯕ ꯆꯥꯔ ꯂꯥꯛꯑꯣ꯫ ꯏꯔꯣꯝꯕ ꯇꯧꯔ ꯂꯥꯛꯑꯣ, ꯆꯥꯔꯣ꯫ ꯑꯗꯨ ꯃꯨꯛꯕꯥꯡ ꯀꯥꯏꯗꯅꯣ ꯅꯨꯡꯁꯤꯁꯦ? ꯁ꯭ꯋꯥꯏꯗꯔ? ꯀꯗꯥꯏ ꯃꯐꯝꯗ ꯅꯨꯡꯁꯤꯁꯦ? ꯅꯣꯏ ꯄꯥꯕꯣꯗ ꯅꯨꯡꯁꯤ꯫ ꯑꯗꯨ ꯃꯌꯥꯝ, ꯑꯩꯈꯣꯏꯒꯤ ꯀꯨꯂꯔ ꯂꯥꯛꯑꯦ꯫ ꯃꯌꯥꯝꯗ ꯑꯟꯕꯣꯛꯁꯤꯡ ꯇꯧꯔꯒꯁꯨ ꯌꯦꯡꯍꯜꯂꯛꯀꯦꯀꯣ꯫ ꯍꯥ? ꯑꯗꯨ ꯃꯌꯥꯝ, ꯑꯩꯈꯣꯏ ꯀꯨꯂꯔꯁꯦ ꯂꯥꯛꯑꯦꯕꯀꯣ, ꯈꯨꯆꯥꯎ ꯑꯃ ꯆꯥꯗꯅ ꯆꯥꯎꯋꯦ꯫ ꯑꯗꯣ ꯀꯨꯂꯔꯁꯦ ꯑꯣꯟꯂꯥꯏꯟꯗꯒꯤ ꯂꯧꯕꯅꯤꯀꯣ꯫ ꯑꯩꯈꯣꯏ ꯃꯆꯥ ꯃꯁꯥ ꯉꯝꯗꯕꯒꯤ ꯃꯥꯏ ꯃꯃꯥꯏꯗ ꯃꯔꯤꯛ ꯃꯔꯤꯛ ꯇꯧꯈꯤꯕ ꯃꯁꯥꯗ ꯇꯧꯕꯗꯣ ꯁꯥꯃꯟꯕꯒꯤ ꯇꯧꯕꯅꯦ ꯍꯥꯏꯕ꯫ ꯑꯩꯈꯣꯏꯒꯤ ꯎꯔꯤꯡꯗꯒ ꯑꯩꯈꯣꯏ ꯍꯨꯃꯥꯡ ꯂꯥꯏ ꯃꯄꯤꯒ ꯍꯥꯏꯕꯗꯣ ꯑꯗꯨꯅꯤ ꯍꯥꯏꯗꯣ꯫ ꯁꯤꯗ ꯁꯥꯏꯠꯇ ꯕꯔꯞ ꯍꯥꯞꯄ ꯑꯃꯁꯨ ꯌꯥꯎꯔꯛꯑꯦ꯫ ꯑꯗꯨꯒ ꯑꯩ ꯍꯧꯖꯤꯛ ꯏꯁꯤꯡꯒ ꯍꯥꯞꯄ ꯀꯥꯟꯗ ꯑꯃꯨꯛꯇꯪ ꯇ꯭ꯔꯥꯏ ꯇꯧꯔꯒ ꯌꯦꯡꯒꯦ ꯀꯥꯏꯅ ꯑꯩꯒꯤ ꯂꯥꯏꯐꯀꯤ ꯑꯍꯥꯟꯕ ꯑꯣꯏꯗꯣꯏꯅꯦ꯫ ꯑꯩꯈꯣꯏꯗꯤ ꯌꯨꯝꯗ ꯀꯨꯂꯔ ꯆꯥꯔꯛꯇꯦꯕꯀꯣ꯫ ꯑꯗꯨꯅ ꯑꯁ ꯅꯨꯡꯁꯤꯠꯀꯗꯤꯅꯦ ꯏꯪ ꯏꯪ ꯂꯥꯎꯔꯒ ꯁꯥꯊꯤꯅ ꯅꯨꯡꯉꯥꯏ ꯍꯥꯏꯕ꯫ ꯑꯗꯨ ꯃꯌꯥꯝ, ꯍꯧꯖꯤꯛꯀꯥꯟꯁꯦ ꯑꯩꯒꯤ ꯃꯁꯝꯁꯦ ꯑꯣꯂꯥꯡꯕꯅ ꯇꯧꯕ꯭ꯔꯥ ꯈꯪꯗꯦ, ꯃꯁꯝꯁꯦ ꯌꯥꯝꯅ ꯐ꯭ꯔꯤꯖꯤ ꯑꯣꯏꯕ, ꯑꯃꯒ ꯑꯃꯒ ꯂꯧꯁꯟꯅꯕꯁꯦ ꯌꯥꯝ ꯇꯧꯋꯦꯕꯀꯣ꯫ ꯑꯗꯨꯅ ꯍꯥꯠꯄꯗ ꯃꯁꯝꯁꯦ ꯌꯥꯝ ꯀꯦꯟꯕ, ꯃꯁꯝꯁꯦ ꯌꯥꯝ ꯀꯦꯟꯕ, ꯀꯩ ꯁꯤꯖꯤꯟꯅꯗꯣꯏꯅꯣ ꯈꯪꯐꯝ ꯈꯪꯗꯕꯗꯣ, ꯑꯗꯨꯗꯣ ꯑꯩ ꯏꯁꯥꯃꯛꯇ ꯊꯣꯛꯑꯦꯕꯀꯣ꯫ ꯑꯗꯣ ꯑꯩꯅ ꯍꯟꯗꯛꯁꯦ ꯁꯦꯝꯄꯨ ꯑꯃ ꯁꯤꯖꯤꯟꯅꯩ꯫ ꯑꯁꯤꯒꯤ ꯁꯦꯝꯄꯨꯁꯤꯅ ꯑꯩꯉꯣꯟꯗ ꯀꯥꯟꯅꯕꯗꯣ ꯐꯪꯉꯦ꯫ ꯗꯔꯃꯥꯇꯣꯂꯣꯖꯤꯁ ꯇꯦꯁꯇꯦꯗ ꯑꯃꯗꯤ ꯏꯀꯣ ꯁꯥꯔꯇꯤꯐꯥꯏ ꯑꯣꯏꯔꯕ ꯒꯣꯠ ꯃꯤꯜꯛ, ꯍꯥꯃꯦꯡꯒꯤ ꯁꯪꯒꯣꯝꯅ ꯁꯦꯝꯕ ꯁꯦꯝꯄꯨ, ꯕꯤꯜꯕꯥ ꯍꯥꯏꯔꯤꯕ ꯕ꯭ꯔꯦꯟꯁꯤꯅ ꯑꯍꯥꯟꯕ ꯄꯨꯊꯣꯛꯄ ꯑꯣꯏꯗꯣꯏꯅꯦ꯫ ꯀꯨꯏꯔꯦꯕꯀꯣ ꯑꯩꯅ ꯑꯝꯇꯪꯗꯤ ꯁꯤꯖꯤꯟꯅꯒꯦ ꯍꯥꯏꯅ ꯈꯟꯕꯗꯣ, ꯐꯥꯏꯅꯦꯂꯤ ꯍꯧꯖꯤꯛꯇꯤ ꯂꯩꯔꯦ꯫ 8-9 ꯇꯥꯏꯝꯁ ꯁꯤꯖꯤꯟꯅꯔꯦ꯫ ꯑꯩꯒꯤ ꯑꯦꯛꯁꯄꯤꯔꯤꯌꯦꯟꯁꯀꯤ ꯃꯇꯨꯡ ꯏꯟꯅ ꯐ꯭ꯔꯤꯖꯤ ꯍꯤꯌꯔ ꯑꯃꯗꯤ ꯑꯩꯈꯣꯏ ꯁꯝ ꯅꯞꯁꯤꯟꯕꯁꯤꯡꯗꯣ ꯌꯥꯝꯅ ꯀꯥꯟꯅꯕꯅꯤꯀꯣ꯫ ꯍꯤꯌꯔꯁꯦ ꯃꯣꯏꯆꯔꯥꯏꯁ ꯑꯃꯗꯤ ꯍꯦꯜꯗꯤ ꯑꯣꯏꯍꯜꯂꯛꯑꯦ꯫ ꯁꯤ ꯁꯤꯖꯤꯟꯅꯔ ꯃꯇꯨꯡꯗꯒꯤ ꯑꯩꯈꯣꯏꯒꯤ ꯁꯝꯈꯣꯡꯗ ꯊꯥꯎ ꯊꯣꯛꯄ, ꯃꯇꯣꯟꯗꯅ ꯀꯔꯤꯝ ꯇꯧꯗꯕ, ꯑꯗꯨꯗꯣ ꯑꯩꯈꯣꯏ ꯁꯦꯝꯄꯨꯁꯦ ꯑꯅꯤꯔꯛ ꯑꯍꯨꯝꯂꯛ ꯋꯥꯁ ꯇꯧꯔꯕ ꯃꯇꯨꯡꯗꯒꯤ ꯃꯁꯥ ꯃꯊꯟꯇ ꯐꯔꯛꯄ ꯉꯝꯕꯅꯤ꯫ ꯁ꯭ꯄꯦꯁꯦꯜꯂꯤ ꯑꯩꯅ ꯍꯥꯏꯒꯗꯕ ꯍꯥꯏꯕꯨ ꯑꯩꯈꯣꯏ ꯃꯁꯝꯁꯦ ꯌꯥꯝꯅ ꯄꯨꯟꯕ ꯃꯤꯒꯤꯗꯤ ꯌꯥꯝ ꯀꯥꯟꯅꯕꯅꯤ꯫ ꯍꯥꯏꯕꯗꯤ ꯃꯦꯟ ꯏꯟꯒ꯭ꯔꯤꯗꯤꯌꯦꯟꯁꯁꯦ ꯑꯩꯈꯣꯏꯒꯤ ꯒꯣꯠ ꯃꯤꯜꯛꯅ ꯑꯣꯏꯗꯣꯏꯅꯦꯕꯀꯣ, ꯂꯣꯏꯅꯅ ꯖꯁꯃꯤꯟꯁꯨ ꯌꯥꯎꯋꯦ꯫ ꯑꯁꯤꯗ ꯖꯁꯃꯤꯟꯁꯤꯅ ꯊꯕꯛ ꯄꯥꯡꯊꯣꯛꯏꯁꯤꯅ ꯑꯩꯈꯣꯏꯒꯤ ꯃꯁꯝꯁꯦ ꯁꯥꯏꯟ ꯑꯃꯗꯤ ꯁ꯭ꯃꯨꯠꯅꯦꯁ ꯑꯣꯏꯍꯜꯂꯛꯏꯕꯀꯣ꯫ ꯃꯅꯝꯁꯨ ꯌꯥꯝ ꯅꯨꯡꯁꯤꯌꯦ꯫ ꯑꯗꯣ ꯁꯤꯁꯦ 100% ꯅꯦꯆꯔꯦꯜꯒꯤ ꯄꯣꯠ ꯆꯩ ꯅꯠꯇꯅ ꯁꯦꯝꯕ ꯑꯣꯏꯕꯅ ꯇꯧꯔꯤꯔꯥ ꯈꯪꯗꯦꯕꯀꯣ꯫ ꯑꯩꯒꯤ ꯃꯁꯝꯁꯦ ꯁꯤꯖꯤꯟꯅꯕꯒ, ꯍꯥꯏꯗꯤ, ꯌꯦꯡꯉꯨ, ꯑꯩ ꯃꯌꯥꯝꯗ ꯌꯦꯡꯍꯜꯂꯛꯀꯦ꯫ ꯑꯩ ꯁꯤꯒꯅꯦ ꯃꯁꯝꯁꯨ ꯃꯌꯥꯝ ꯃꯆꯥ ꯃꯆꯥ ꯍꯧꯔꯛꯑꯦ꯫ ꯁꯤꯗ ꯌꯦꯡꯉꯣ꯫ ꯑꯩ ꯃꯃꯥꯡꯗꯗꯤ ꯑꯩ ꯃꯃꯥꯡꯒꯤ ꯃꯁꯝꯗꯣ ꯑꯃꯒ ꯑꯃꯒ ꯌꯥꯝꯅ ꯂꯧꯁꯟꯅꯩ꯫ ꯁꯤꯗꯗꯤ ꯌꯦꯡꯉꯨꯅꯦ, ꯃꯊꯣꯡ ꯕꯤꯜꯕꯥꯒꯤ ꯁꯦꯝꯄꯨꯁꯦ ꯃꯣꯏꯒꯤ ꯋꯦꯕꯁꯥꯏꯠꯇꯁꯨ ꯐꯪꯕꯅꯤ, ꯅꯠꯇ꯭ꯔꯒꯅ ꯅꯥꯏꯀꯥꯗ ꯐꯪꯒꯅꯤ꯫ ꯅꯥꯏꯀꯥꯗ ꯑꯅꯝꯕꯅ ꯑꯥꯎꯠ ꯑꯣꯐ ꯁ꯭ꯇꯣꯛ ꯑꯣꯏꯒꯜꯂꯦꯕꯀꯣ꯫ ꯑꯗꯨꯒ ꯄꯦꯀꯦꯖꯤꯡꯒꯤ ꯃꯇꯥꯡꯗꯁꯨ ꯌꯥꯝꯅ ꯊꯥꯒꯠꯅꯤꯡꯉꯥꯏꯅꯤ, ꯌꯥꯝꯅ ꯑꯦꯐꯔꯠ ꯇꯧꯅ ꯁꯦꯝꯖꯩꯕꯀꯣ꯫ ꯄ꯭ꯂꯥꯁꯇꯤꯛ ꯅꯠꯇꯕꯤꯗ ꯇꯤꯟꯅ ꯇꯧꯔꯒ ꯁꯦꯝꯃꯦꯕ ꯃꯥꯏ ꯄꯦꯀꯦꯠꯁꯦ꯫ ꯍꯥꯠꯄꯗ ꯁꯨꯃꯥꯏꯅꯇꯪ ꯆꯤꯡꯕꯗꯅꯦ ꯃꯔꯛꯇ ꯍꯦꯛꯇ ꯈꯨꯠꯁꯦ ꯂꯧꯋꯦꯕꯀꯣ꯫ ꯌꯥꯝꯅꯁꯨ ꯑꯗꯨꯝ ꯇ꯭ꯔꯥꯏ ꯇꯧꯁꯜꯂꯨꯕꯀꯣ꯫ ꯑꯗꯣ ꯃꯥꯒꯤ ꯂꯤꯡꯛꯇꯣ ꯑꯩ ꯗꯤꯁꯀ꯭ꯔꯤꯞꯁꯟꯗ ꯍꯥꯞꯆꯔꯝꯒꯦ꯫ Do use my coupon code, ꯑꯗꯨꯒ ꯑꯦꯗꯤꯁꯅꯦꯜ ꯗꯤꯁꯀꯥꯎꯟ ꯐꯪꯒꯅꯤ꯫ ꯑꯗꯨꯅ ꯃꯌꯥꯝ ꯆꯠꯂꯒ ꯗꯤꯁꯀ꯭ꯔꯤꯞꯁꯟꯗꯒꯤ ꯄꯔꯆꯦꯁ ꯇꯧꯕꯤꯌꯨ꯫ ꯋꯦꯜꯐꯤꯌꯔꯃꯨꯛ ꯆꯠꯂꯨꯔꯦꯕꯀꯣ꯫ ꯁꯤꯗ ꯃꯈꯨꯠꯅ ꯁꯥꯟꯅꯕꯒꯤ ꯄꯣꯠ ꯆꯩ ꯃꯌꯥꯝꯒꯤ ꯀꯣꯝꯄꯤꯇꯤꯁꯟ ꯇꯧꯋꯦ꯫ ꯑꯗꯣ ꯑꯩꯗꯤ ꯌꯥꯎꯍꯧꯗ꯭ꯔꯦꯕꯀꯣ꯫ ꯑꯗꯣ ꯁꯤꯗ ꯃꯌꯥꯝꯅ ꯁꯦꯝꯅꯕꯗꯣ ꯑꯩꯅ ꯑꯗꯨꯝ ꯃꯌꯥꯝꯗ ꯚꯤꯗꯤꯑꯣ ꯃꯇꯦꯛ ꯑꯃ ꯍꯥꯄꯛꯄꯅꯤ꯫ ꯍꯧꯖꯤꯛꯇꯤ ꯚꯤꯗꯤꯑꯣ ꯅꯝꯕꯁꯦ ꯀꯌꯥ ꯇꯧꯅꯨ ꯍꯥꯏꯅ ꯊꯤꯡꯉꯦꯕꯀꯣ꯫ ꯄꯣꯠ ꯄꯥꯏꯅꯦ꯫ ꯑꯗꯣ ꯉꯁꯤꯗꯤ ꯑꯩ ꯂꯨꯄꯥ ꯃꯥꯟꯕꯤꯁꯦ ꯑꯩꯈꯣꯏ ꯀꯨꯏꯔꯦ ꯌꯨꯝꯗ ꯆꯥꯔꯛꯄꯗꯒꯤ, ꯁꯤꯒ ꯂꯥꯛꯄꯗꯒꯤ ꯑꯍꯥꯟꯕ ꯆꯥꯗꯣꯏꯅꯦ꯫ ꯑꯩꯈꯣꯏ ꯁꯥꯏ ꯍꯔꯥꯎꯕ꯭ꯔꯥ ꯌꯦꯡꯁꯤ꯫ ꯂꯨꯄꯥ ꯃꯥꯟꯕꯤꯗꯤ ꯃꯥꯜꯂꯤ ꯃꯁꯛꯁꯦ, ꯈꯪꯕ꯭ꯔꯥ? ꯈꯪꯗꯦ, ꯃꯣꯏ ꯁꯤꯗꯩ ꯂꯩꯔꯛꯏꯅꯦ꯫ ꯑꯗꯣ ꯑꯩ ꯍꯧꯖꯤꯛ ꯊꯣꯡꯗꯔꯒ ꯃꯌꯥꯝꯗ ꯎꯠꯂꯛꯀꯦ, ꯑꯗꯨꯒ ꯑꯩꯈꯣꯏ ꯁꯥꯏ ꯂꯥꯛꯑꯒ ꯃꯉꯣꯟꯗ ꯊꯣꯡꯉꯒ ꯄꯤꯔ ꯃꯥꯏ ꯔꯤꯌꯦꯛꯁꯟ ꯌꯦꯡꯉꯁꯤꯕꯀꯣ꯫ ꯃꯥꯅ ꯉꯁꯥꯏ ꯂꯨꯄꯥ ꯃꯥꯟꯕꯤꯁꯦ ꯌꯥꯝ ꯆꯥꯅꯤꯡꯅ ꯇꯧꯖꯔꯝꯕꯅꯦꯕ, ꯍꯥꯏꯗꯤ ꯑꯩꯈꯣꯏꯒꯤ ꯌꯨꯝ ꯂꯣꯝꯗ ꯆꯥꯕ ꯐꯪꯕꯗꯣ ꯁꯤꯗ ꯐꯪꯗꯣꯔꯦ ꯀꯥꯏꯅ ꯌꯥꯝꯅ ꯍꯔꯥꯎꯅ ꯂꯨꯄꯥ ꯃꯥꯟꯕꯤ ꯉꯥ ꯆꯥꯕ ꯐꯪꯗꯣꯔꯦꯅ ꯍꯔꯥꯎꯖꯕꯗꯣ꯫ ꯑꯩꯅ ꯃꯥ ꯂꯥꯛꯑꯒ ꯍꯥꯏꯗꯣꯏꯅꯦꯕꯀꯣ, ꯑꯩ ꯂꯨꯄꯥ ꯃꯥꯟꯕꯤ ꯊꯣꯡꯗꯦꯅ, ꯑꯗꯨꯒ ꯏꯔꯣꯝꯕ ꯑꯣꯏꯅ ꯇꯧꯔꯦꯅ꯫ ꯀꯃꯥꯏ ꯔꯤꯌꯦꯛꯁꯟꯗꯣ ꯌꯦꯡꯍꯜꯂꯁꯤ꯫ ꯆꯠꯂꯦ꯫ ꯀꯩꯅꯣ, ꯆꯥꯃꯨꯁ ꯅꯨꯡꯃꯨꯁ ꯍꯥꯏꯁꯦ ꯄꯦꯜꯂꯛꯇꯦꯕ, ꯈꯪꯕ꯭ꯔꯥ? ꯃꯈꯨꯠꯅ ꯇꯧꯔꯒꯅ ꯀꯩꯅꯣ ꯅꯨꯡꯉꯥꯏꯕꯗꯧ ꯇꯧꯋꯦ꯫ ꯈꯔ ꯉꯧꯔꯦꯕꯀꯣ꯫ ꯈꯔꯕꯨꯗꯤ ꯁꯤꯗ ꯀꯟꯅ ꯉꯧꯔꯦ꯫ ꯁꯤꯗꯤ ꯑꯁ ꯊꯥꯎꯅ ꯇꯧꯔꯒ ꯊꯣꯡꯉꯒꯦꯀꯣ꯫ ꯊꯥꯎ ꯌꯥꯝ ꯍꯥꯞꯄꯣꯏ꯫ ꯊꯥꯎ ꯌꯥꯝ ꯍꯥꯞꯄꯒꯅꯦ, ꯑꯩꯈꯣꯏ ꯁꯥꯏ ꯃꯊꯤ ꯆꯤꯠꯂꯦꯕ꯫ ꯑꯗꯨꯗꯨꯒꯤ ꯊꯥꯎ ꯈꯔ ꯂꯤꯛꯇꯛꯅ ꯍꯥꯞꯀꯦ꯫ ꯄꯥꯁꯄꯨꯔꯣꯟ ꯍꯥꯞꯄꯦ꯫ ꯖꯤꯔꯥ ꯑꯃꯨꯛ ꯇꯣꯉꯥꯟ ꯈꯤꯇꯪ ꯍꯥꯞꯀꯦ꯫ ꯃꯣꯔꯣꯛ ꯍꯥꯞꯄꯦ꯫ ꯁꯤꯁꯦ ꯈꯔ ꯈꯔ ꯃꯨꯜꯂꯛꯑꯕꯅꯤꯅ ꯀꯌꯥ ꯃꯥꯟꯅꯗꯕ ꯃꯥꯜꯂꯦ꯫ ꯑꯩ ꯃꯣꯔꯣꯛ ꯈꯨꯊꯥꯗꯁꯦ ꯌꯦꯡꯉꯨ꯫ ꯑꯩ ꯃꯣꯔꯣꯛ ꯌꯥꯝ ꯆꯥꯏ꯫ ꯃꯣꯔꯣꯛꯁꯦ ꯍꯥꯞꯆꯜꯂꯦ ꯍꯧꯖꯤꯛ꯫ ꯁꯤꯒꯤ ꯃꯁꯥꯂꯥꯁꯦ ꯈꯤꯇꯪ ꯑꯃꯒ ꯍꯥꯞꯀꯦ꯫ ꯇꯣꯃꯦꯇꯣꯁꯦ ꯄꯨꯟꯅ ꯑꯗꯨꯝ ꯍꯥꯞꯆꯟꯃꯤꯟꯅꯔꯅꯤꯕꯀꯣ꯫ ꯍꯥꯞꯆꯜꯂꯒꯦ꯫ ꯑꯗꯣ ꯃꯌꯥꯝ, ꯑꯩ ꯍꯧꯖꯤꯛ ꯆꯥꯛ ꯏꯟꯖꯥꯡ ꯊꯣꯡꯕ ꯂꯣꯏꯔꯦꯕꯀꯣ꯫ ꯑꯗꯣ ꯍꯧꯖꯤꯛ ꯃꯥ ꯂꯥꯛꯇ꯭ꯔꯤ, ꯂꯥꯛꯑꯅꯤ, ꯉꯥꯛꯇꯪ ꯉꯥꯏ ꯌꯧꯔꯛꯑꯦꯅ ꯍꯥꯏ꯫ ꯑꯗꯣ ꯑꯩ ꯃꯣꯕꯥꯏꯜꯁꯦ ꯁꯣꯝꯗ ꯊꯝꯒꯦ, ꯃꯥ ꯁꯣꯝꯂꯣꯝꯗꯒꯤ, ꯊꯣꯡ ꯂꯣꯝꯗꯒꯤ ꯆꯪꯉꯛꯄꯗꯣ ꯑꯗꯨꯗꯩ ꯑꯣꯏꯅ ꯊꯝꯒꯦ꯫ ꯌꯥꯝ ꯂꯣꯏꯔꯕꯣ? ꯂꯣꯏꯗꯦ꯫ ꯑꯩ ꯃꯈꯥ ꯄꯨꯡ ꯀꯌꯥ ꯂꯥꯛꯏ? ꯆꯠꯇꯣꯏ ꯗ꯭ꯌꯨꯇꯤꯅꯤꯅꯦ꯫ ꯑꯩ ꯍꯧꯖꯤꯛꯇ ꯀꯥꯈꯠꯂꯛꯏꯅꯦ, ꯃꯈꯥꯗꯒꯤ ꯊꯕꯛ ꯇꯧꯕ ꯆꯠꯂꯨꯔꯦ꯫ ꯅꯪ ꯈꯪꯗ꯭ꯔꯣ? ꯑꯩꯅ ꯐꯣꯟ ꯇꯧꯔ ꯍꯥꯏꯗꯨꯗꯤ, ꯅꯪ ꯄꯣꯠ ꯆꯥꯛ ꯊꯣꯡꯉꯦ꯫ ꯃꯈꯣꯏ ꯃꯈꯥꯗ ꯊꯣꯡꯗꯣꯏꯅꯦ꯫ ꯍꯧꯖꯤꯛ ꯀꯩꯅꯣ ꯃꯇꯝ ꯌꯥꯝ ꯂꯩꯅ, ꯄꯨꯡꯈꯥꯏ ꯑꯃꯗ ꯃꯤꯅꯤꯠ 5ꯗꯒꯤ ꯆꯥꯛ ꯊꯣꯡꯉꯦ꯫ ꯅꯪꯅ ꯉꯥ ꯊꯣꯡꯉꯣ ꯍꯥꯏꯗ꯭ꯔꯣ ꯑꯩꯅ? ꯑꯩ ꯀꯥꯎꯔꯦ, ꯆꯥꯛꯄꯨꯗꯤ ꯊꯣꯡꯉꯦꯕ, ꯏꯔꯣꯝꯕ ꯇꯧꯔꯦ꯫ ꯃꯆꯥ ꯅꯃꯥꯁꯦ ꯌꯥꯗꯔꯦ꯫ ꯇꯥꯕ꯭ꯔꯣ? ꯑꯩ ꯆꯥꯛ ꯊꯣꯡꯉꯦ, ꯇꯧꯁꯟꯅꯤꯡꯉꯦ ꯅꯪ꯫ ꯅꯪꯅ ꯉꯥ ꯊꯣꯡꯉꯣ ꯍꯥꯏꯗ꯭ꯔꯣ? ꯊꯣꯡꯕꯅꯤ ꯉꯥꯗꯣ꯫ ꯀꯩꯅꯣ? ꯀꯩ ꯉꯥ ꯊꯣꯡꯕꯅꯣ? ꯃꯤꯡꯗꯣ ꯀꯥꯎꯔꯦ ꯉꯥꯗꯣ꯫ 哎呦我的妈！ ꯊꯣꯡꯉꯕꯣ? ꯏꯔꯣꯝꯕ ꯇꯧꯋꯦꯕ꯫ ꯉꯁꯤ ꯏꯔꯣꯝꯕ ꯆꯥꯔꯣ ꯂꯥꯛꯑꯣ꯫ ꯏꯔꯣꯝꯕ ꯇꯧꯔ ꯂꯥꯛꯑꯣ ꯆꯥꯛ꯫ ꯅꯪ ꯑꯗꯨ ꯃꯨꯛꯕꯥꯡ ꯑꯃꯨꯛ ꯇꯧꯔꯣ꯫ ꯑꯩꯅ ꯊꯣꯡꯕ ꯏꯟꯖꯥꯡ, ꯑꯩꯅ ꯊꯣꯡꯕ ꯏꯔꯣꯝꯕꯗꯨꯒ ꯅꯪ ꯆꯥꯛ ꯂꯣꯏ ꯊꯦꯡꯉꯦ, ꯗ꯭ꯌꯨꯇꯤ ꯆꯠꯇꯣꯏꯅꯤ꯫ ꯑꯣꯛꯄ ꯃꯤ ꯅꯠꯇꯦ ꯑꯩ꯫ ꯃꯊꯣꯡ ꯌꯥꯝ ꯆꯥꯗꯦ ꯃꯁꯤ ꯅꯨꯄꯥꯁꯦ꯫ ꯀꯩꯗꯧꯔꯒꯦ? 哎呦我的妈！ ꯅꯪ ꯍꯔꯥꯎꯔꯦ꯫ ꯇꯥꯡ 10! ꯇꯥꯡ 10! ꯅꯣꯏ ꯄꯥꯕꯣꯒꯤ ꯂꯥꯎ꯫ ꯁꯤ ꯀꯩ ꯏꯟꯖꯥꯡꯅꯣ? ꯍꯥꯏꯔꯣ, ꯉꯥꯁꯤ ꯃꯃꯤꯡ ꯍꯥꯏꯔꯣ, ꯉꯥꯁꯤ ꯃꯃꯤꯡ ꯍꯥꯏꯔꯣ꯫ ꯉꯥ ꯃꯃꯤꯡꯗꯣ ꯀꯥꯎꯈ꯭ꯔꯦ꯫ ꯉꯥ ꯃꯃꯤꯡ ꯀꯥꯎꯈ꯭ꯔꯦ, ꯀꯩꯅꯣ? ꯉꯥ ꯆꯥꯒꯦ ꯍꯥꯏꯔ ꯉꯥ ꯃꯃꯤꯡ ꯀꯥꯎꯈ꯭ꯔꯦ꯫ ꯀꯣꯇꯣꯟ ꯌꯥꯝ ꯆꯥꯗꯦꯕꯣ ꯅꯪꯁꯦ, ꯆꯥꯔꯣ ꯂꯥꯎ꯫ ꯍꯥꯎꯕ꯭ꯔꯥ ꯌꯦꯡꯉꯣ꯫ ꯑꯩꯒꯤꯁꯦ ꯅꯪꯅ ꯆꯥꯔꯒ ꯃꯍꯥꯎꯗꯣ ꯑꯩ ꯉꯁꯥꯏꯗꯩ ꯀꯌꯥꯝ ꯋꯥꯅ ꯊꯣꯡꯉꯤ ꯈꯪꯕ꯭ꯔꯥ? ꯅꯪꯅ ꯆꯥꯖꯅꯤꯡꯕ, ꯅꯪꯅ ꯐꯪꯉꯦꯅ ꯌꯥꯝ ꯆꯥꯖꯅꯤꯡꯕꯗꯣ ꯅꯪꯒꯤ ꯔꯤꯌꯦꯛꯁꯟꯗꯣ ꯑꯗꯨꯝ ꯉꯥꯛꯇ ꯉꯥꯏꯈꯣ꯫ ꯉꯝꯗ꯭ꯔꯦ, ꯃꯥ ꯍꯧꯖꯤꯛ ꯗ꯭ꯌꯨꯇꯤ ꯆꯠꯇꯣꯏꯅꯦꯕ꯫ ꯑꯗꯣ ꯑꯂꯨ ꯄꯥꯝꯕꯤ ꯊꯣꯡꯕꯗꯣ ꯁꯤꯗ ꯂꯩꯔꯦ, ꯑꯃꯦꯠꯄꯤ ꯑꯃ ꯂꯩꯔꯦ, ꯆꯥꯛ ꯑꯃ ꯂꯩꯔꯦ꯫ ꯍꯧꯖꯤꯛ ꯅꯪꯅ ꯆꯥꯕꯒ ꯑꯝꯇꯪ ꯃꯌꯥꯝꯗ ꯑꯝꯇꯪ ꯍꯥꯏꯌꯣꯕ꯫ ꯀꯩꯅꯣ ꯍꯥꯏꯕ, ꯅꯪ ꯑꯩ ꯆꯥꯛ ꯁꯥꯟꯇꯤꯗ ꯆꯥꯛ ꯄꯤꯔꯣꯏꯗ꯭ꯔꯣ ꯅꯪ? ꯅꯠꯇꯦ, ꯑꯩ ꯍꯥꯏꯒꯦ ꯇꯥꯎꯕ꯫ ꯆꯥꯛ ꯆꯥꯕ ꯚꯤꯗꯤꯑꯣ ꯀꯥꯞꯄꯤꯗꯣ ꯑꯩ, ꯅꯪ ꯀꯥꯞꯀꯗꯕ ꯀꯥꯞꯄꯣ, ꯑꯩꯉꯣꯟꯗ ꯀꯥꯞꯄꯛꯀꯅꯨ ꯑꯗꯨꯒꯨꯝꯕ꯫ ꯑꯗꯣ ꯃꯌꯥꯝ, ꯉꯁꯤꯗꯤ ꯑꯩꯅ ꯊꯣꯡꯕ ꯍꯤꯟꯖꯥꯡꯁꯦ ꯃꯉꯣꯟꯗꯒꯤ ꯔꯤꯚ꯭ꯌꯨ ꯑꯝꯇꯪ ꯂꯧꯁꯦ꯫ ꯑꯩꯅ ꯀꯌꯥꯝ ꯋꯥꯅ ꯊꯣꯡꯉꯤ ꯅꯪ ꯈꯪꯕ꯭ꯔꯥ? ꯅꯪꯅ ꯂꯥꯛꯄꯒ ꯑꯩꯉꯣꯟꯗ ꯈꯠꯅꯕ ꯍꯧꯔꯦ꯫ ꯑꯩꯈꯣꯏꯕꯥꯅꯤꯁꯦ ꯀꯩꯗꯧꯉꯩꯗ ꯃꯤꯅ ꯈꯠꯅꯗꯅ ꯑꯝꯇꯪ ꯍꯔꯥꯎ ꯇꯌꯥꯝꯅ ꯌꯦꯡꯅꯤꯡꯉꯦ ꯈꯪꯕ꯭ꯔꯥ? ꯀꯃꯦꯟꯗ ꯍꯥꯏꯔꯛꯄꯅꯤ, ꯃꯤ ꯑꯗꯨꯃꯥꯏꯅ ꯈꯠꯅꯅꯨ꯫ ꯊꯦꯡꯉꯦ, ꯅꯪ ꯆꯥꯛ ꯆꯥꯔꯨꯅꯦ ꯑꯗꯣ꯫ ꯆꯥꯛ ꯆꯥꯕ ꯁꯥꯟꯇꯤ ꯄꯤꯗ꯭ꯔꯤꯁꯦ ꯀꯩꯒꯤꯅꯣ ꯅꯪ? ꯑꯩꯅ ꯅꯉꯣꯟꯗ ꯆꯥꯛ ꯆꯥꯕꯗ ꯀꯩ ꯁꯨꯃꯥꯏꯅ ꯇꯧꯔꯔꯣꯏ꯫ ꯀꯥꯞꯄꯤ ꯅꯠꯇꯦ, ꯑꯝꯇꯪ ꯃꯍꯥꯎꯗꯣ ꯍꯥꯎꯏ ꯍꯥꯎꯇꯦ ꯅꯪꯅ ꯑꯩꯅ ꯊꯣꯡꯕ ꯆꯥꯛ ꯆꯥꯕꯒ ꯆꯪꯉꯔꯣꯏ ꯅꯪ꯫ ꯑꯩꯅ ꯊꯣꯡꯕ ꯈꯨꯗꯤꯡꯃꯛꯇ ꯉꯁꯤ ꯊꯣꯡꯕ ꯅꯪꯅ ꯍꯥꯎꯋꯦꯅ ꯍꯥꯏꯗꯤ ꯑꯩ ꯌꯥꯝ ꯁꯥꯊꯤꯅ ꯊꯋꯥꯏꯗ ꯅꯨꯡꯉꯥꯏꯇꯦ꯫ ꯑꯗꯨꯅ ꯉꯁꯤ ꯆꯥꯔꯀꯥꯟꯗ ꯍꯥꯎꯕ ꯌꯥꯝ ꯇꯁꯤꯟꯅꯔꯦ꯫ ꯑꯝꯇ ꯍꯥꯏꯌꯣꯕ, ꯄ꯭ꯂꯤꯖ, ꯑꯝꯇ ꯆꯥꯔꯣ ꯃꯌꯥꯝ꯫ ꯃꯥ ꯀꯩ ꯄꯥꯔꯐ꯭ꯌꯨꯝ ꯆꯥꯏꯒꯦ ꯅꯪ ꯃꯅꯝ ꯅꯨꯡꯁꯤꯕ꯭ꯔꯥ? ꯅꯨꯡꯁꯤꯕ꯭ꯔꯥ? ꯑꯗꯨꯃꯥꯏꯅ ꯊꯥꯒꯠꯂꯧꯅꯦ꯫ ꯑꯗꯨꯃꯥꯏꯅ ꯊꯥꯒꯠꯂꯧꯅꯦ꯫ ꯅꯠꯇꯦ, ꯀꯩꯅꯣ ꯀꯩ ꯊꯥꯒꯠꯂꯧ? ꯑꯅꯧꯕ ꯂꯩ꯫ ꯀꯥꯏꯗꯅꯣ ꯅꯨꯡꯁꯤꯁꯦ? ꯁ꯭ꯋꯥꯏꯗꯔ? ꯀꯗꯥꯏ ꯀꯗꯥꯏ ꯃꯐꯝꯗ ꯅꯨꯡꯁꯤꯁꯦ? ꯅꯪ ꯄꯥꯕꯣꯗ ꯅꯨꯡꯁꯤ, ꯃꯅꯝ ꯅꯨꯡꯁꯤ, ꯃꯁꯥꯗ ꯂꯥꯛꯏ ꯍꯥꯏꯅꯤ꯫ ꯋꯥꯊꯤ ꯋꯥꯔꯦꯝ ꯉꯥꯡꯉꯒ꯫ ꯑꯩ ꯉꯁꯤ ꯂꯨꯕ ꯁꯝꯄꯨꯗꯣ ꯈꯪꯉꯣ, ꯃꯅꯝ ꯌꯥꯝ ꯅꯨꯡꯁꯤꯌꯦꯕ, ꯑꯗꯨꯅꯅꯦ꯫ ꯅꯨꯡꯁꯤ ꯑꯃ, ꯑꯗꯨꯏꯅꯦ ꯃꯁꯝꯁꯨꯅꯦ, ꯀꯩꯅꯣ ꯇꯧꯕ, ꯑꯩꯈꯣꯏꯒꯤ ꯀꯩꯅꯣ, ꯄꯨꯟꯁꯤꯟꯅꯕꯗꯣ ꯐꯗꯣꯏꯕ꯫ ꯅꯪꯁꯨ ꯌꯨꯁ ꯇꯧꯅꯤꯡꯕ꯭ꯔꯥ? ꯖꯁꯃꯤꯟ ꯃꯅꯝ꯫ ꯖꯁꯃꯤꯟ ꯃꯅꯝ ꯅꯝꯃꯤ ꯅꯠꯇ꯭ꯔꯥ? ꯃꯁꯝ ꯃꯅꯝ ꯌꯥꯝ ꯅꯨꯡꯁꯤ꯫ ꯑꯗꯩ ꯃꯁꯝ ꯁ꯭ꯃꯨꯗꯤꯡꯁꯨ ꯑꯣꯏꯌꯦꯕ꯫ ꯅꯪ ꯆꯥꯛ ꯆꯥꯔꯣꯏꯗ꯭ꯔꯣ? ꯑꯩꯒꯤ ꯅꯨꯡꯁꯤꯕꯅ ꯆꯥꯔꯒ ꯑꯩꯅ ꯌꯦꯡꯗꯣꯏꯅꯦ꯫ ꯑꯩ ꯃꯇꯤꯟ ꯀꯨꯠ ꯀꯨꯠ ꯌꯣꯠꯀꯦ, ꯑꯗꯨꯒ ꯅꯪ ꯅꯊꯤ ꯐꯥꯏꯍꯟꯒꯦ꯫ ꯅꯪ ꯉꯥꯁꯦ ꯀꯩꯅꯣ ꯄꯠꯂꯤꯁꯦ? ꯑꯩꯅ ꯉꯔꯥꯡ ꯄꯠꯂꯤ ꯅꯠꯇꯦꯅꯦ꯫ ꯄꯠꯂꯤ ꯅꯠꯇꯦꯅꯦ, ꯉꯧꯕ ꯃꯇꯝꯗ ꯀꯩꯅꯣ ꯇꯧ ꯇꯧꯔꯤꯅꯦ꯫ ꯅꯠꯇꯦ, ꯅꯪꯅ ꯉꯥꯁꯦ ꯃꯨꯟꯅ ꯃꯨꯟꯅ ꯉꯧꯗꯣꯏꯅꯦ꯫ ꯑꯩꯅ ꯐꯧꯗꯅ ꯐ꯭ꯔꯤꯖꯇ ꯊꯝꯃꯤꯁꯦ ꯀꯔꯤꯒꯤꯅꯣꯕ? ꯉꯥꯁꯦ ꯄꯠꯂꯦꯅꯦ꯫ ꯆꯥꯔꯒꯗꯤ ꯍꯥꯟꯅ ꯌꯦꯡꯉꯨꯗꯅ꯫ ꯆꯥꯕ ꯀꯝꯇ ꯍꯥꯏꯔꯣ꯫ ꯃꯍꯥꯎ ꯌꯦꯡꯉꯨ꯫ ꯔꯤꯌꯦꯛꯁꯟ ꯂꯧꯒꯦ꯫ ꯁꯥꯕ꯭ꯔꯥ? ꯑꯩꯅ ꯖꯥꯝꯗ ꯆꯥꯃꯁ 5 ꯈꯛꯇꯪ ꯍꯥꯞꯄꯦ꯫ ꯍꯥꯎꯕ꯭ꯔꯥ? ꯀꯩꯅꯣ ꯆꯥꯕꯗꯤ ꯀꯨꯠ ꯀꯨꯠ ꯆꯨꯁꯟꯈ꯭ꯔꯦ꯫ ꯑꯩ ꯆꯥꯅꯤꯡꯗꯦ ꯍꯥꯏꯅ ꯇꯧꯋꯦ꯫ ꯍꯥꯎꯕ꯭ꯔꯥꯕ? ꯍꯥꯎꯋꯦ꯫ ꯍꯥꯎꯋꯦ? ꯑꯕꯤꯕꯤꯗꯨ ꯌꯦꯡꯉꯨꯅꯦ꯫ ꯑꯩꯉꯣꯟꯗꯁꯨ ꯏꯜꯂꯣ꯫ No, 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 no. ꯃꯈꯥꯗꯒꯤ ꯀꯦꯜꯂꯛꯏꯔꯣ? ꯆꯣ, ꯑꯩ ꯁꯝ ꯀꯩꯅꯣ ꯇꯧꯕ꯫ ꯍꯥꯎꯕꯅꯦ꯫ ꯑꯗꯨ ꯆꯥꯔꯣꯏ, ꯆꯥ꯫ 哎呦我的妈！ ꯍꯩꯕ꯭ꯔꯥ ꯅꯇꯨꯁꯦ ꯆꯥꯛ ꯊꯣꯡꯕ? ꯑꯝꯇ ꯊꯥꯒꯠꯂꯨꯕ! ꯍꯥꯎꯇꯦ꯫ ꯆꯥꯛ ꯊꯣꯡꯕ ꯍꯩꯕ꯭ꯔꯥ? ꯅꯣꯏ ꯃꯃꯥꯒ ꯑꯩꯒ ꯀꯅꯥꯅ ꯍꯦꯜꯂꯤ? ꯃꯃꯥꯅ ꯍꯦꯜꯂꯤ꯫ ꯑꯗꯨꯕꯨꯗꯤ ꯐꯔꯦꯅꯦ, ꯃꯃꯥꯅ ꯄꯣꯛꯏꯅꯦ, ꯑꯗꯨꯕꯨꯗꯤ ꯃꯃꯥꯅ ꯍꯦꯜꯂꯦ ꯍꯥꯏꯕꯗ ꯀꯩꯝ ꯁꯥꯎꯅꯤꯡꯉꯥꯏ ꯂꯩꯇꯦ꯫ ꯃꯌꯥꯝꯅ ꯀꯃꯦꯟꯗꯅꯦ ꯍꯥꯏꯔꯛꯏꯕꯅꯦ, ꯈꯪꯉꯕ? ꯅꯨꯄꯥꯗꯣ ꯌꯥꯝꯅ ꯀꯩꯅꯣ ꯇꯧꯋꯦ, ꯃꯣꯟ ꯃꯣꯟꯅ ꯌꯥꯝꯅ ꯍꯩꯔꯝꯃꯦ, ꯌꯥꯝꯅ, ꯍꯥꯏꯗꯤ ꯃꯇꯧ ꯃꯥꯟꯗꯅꯅꯦ ꯅꯪꯁꯦ ꯌꯥꯝꯅ ꯍꯦꯟꯒꯠꯂꯛꯑꯦ ꯍꯥꯏꯕ, ꯍꯩꯔꯛꯑꯦ ꯍꯥꯏꯕ꯫ ꯅꯪ ꯀꯩ ꯍꯥꯏꯅꯤꯡꯉꯤ ꯁꯤ ꯃꯇꯥꯡꯁꯦ? ꯃꯌꯥꯝꯗ ꯑꯝꯇ ꯀꯩ ꯐꯣꯡꯅꯤꯡꯉꯤ? ꯅꯪ ꯋꯥꯊꯤꯗꯣ ꯉꯥꯡꯉꯨ, ꯇꯥꯅꯤꯡꯗꯦ꯫ ꯀꯩ ꯍꯥꯏꯅꯤꯡꯉꯤ, ꯀꯩ ꯍꯥꯏꯅꯤꯡꯉꯤ, ꯀꯩ ꯍꯥꯏꯗꯣꯏꯒꯦ? ꯆꯠꯈ꯭ꯔꯣ, ꯀꯩ ꯍꯥꯏꯅꯤꯡꯉꯤ? ꯃꯌꯥꯝꯅ ꯅꯪꯒꯤꯗꯃꯛꯇ ꯅꯪ ꯗꯗꯥꯁꯦ ꯌꯥꯝꯅ ꯍꯩ, ꯗꯗꯥꯁꯦ ꯍꯥꯟꯅꯗꯒꯤ ꯃꯇꯧ ꯃꯥꯟꯗꯅ ꯌꯥꯝ ꯍꯩꯔꯝꯃꯦ, ꯃꯉꯣꯟꯗ ꯇꯦꯂꯦꯟ ꯑꯃ ꯃꯅꯨꯡꯗ ꯌꯥꯎꯔꯝꯃꯦ꯫ ꯑꯩ ꯇ꯭ꯔꯦꯟ ꯑꯃ ꯌꯥꯎꯔꯝꯃꯦ꯫ ꯇꯦꯂꯦꯟ ꯑꯃ ꯌꯥꯎꯔꯝꯃꯦ꯫ ꯇ꯭ꯔꯦꯟ ꯑꯃ ꯌꯥꯎꯔꯝꯃꯦ꯫ ꯇꯦꯂꯦꯟ ꯑꯃ ꯌꯥꯎꯔꯝꯃꯦ꯫ Hello, hello, testing. ꯑꯩꯈꯣꯏꯕꯥꯅꯤꯒꯤꯅ Q&A ꯂꯥꯛꯀꯅꯤ ꯃꯌꯥꯝ, ꯉꯁꯤꯒꯤ ꯁꯤꯒꯤ ꯚꯤꯗꯤꯑꯣꯁꯤꯒꯤ ꯃꯈꯥꯗ ꯃꯌꯥꯝ Q&A ꯇꯧꯔꯛꯑꯣ, ꯑꯗꯨꯒ ꯂꯚ ꯁ꯭ꯇꯣꯔꯤ ꯍꯥꯏꯕꯗꯨꯁꯨ ꯁꯣꯏꯗꯅꯃꯛꯀꯤ ꯄꯨꯔꯛꯀꯅꯤ꯫ ꯗꯗꯥꯁꯦ ꯍꯩꯒꯠꯂꯛꯑꯦ ꯍꯥꯏ, ꯗꯗꯥꯁꯦ ꯌꯥꯝꯅ ꯁꯤꯡꯒꯠꯂꯛꯑꯦ ꯍꯥꯏꯗꯣ ꯀꯩ ꯍꯥꯏꯅꯤꯡꯒꯦꯕ? ꯑꯩꯗꯤ ꯍꯥꯟꯅꯗꯩ ꯁꯤꯡꯕꯅꯤ ꯍꯥꯏꯅꯤꯡꯉꯤꯔꯥ? ꯑꯩꯁꯦ ꯍꯥꯟꯅꯗꯩ ꯄꯪꯕꯅꯤ ꯍꯥꯏꯅꯤꯡꯉꯤꯔꯥ? ꯀꯩ ꯍꯥꯏꯅꯤꯡꯉꯤ? ꯀꯥꯎ ꯇꯥꯏ, ꯆꯠꯈ꯭ꯔꯣ꯫ ꯑꯩ ꯆꯥꯛ ꯆꯥꯈꯤꯒꯦ꯫ ꯃꯤꯅ ꯑꯁꯨꯛ ꯌꯥꯝꯅ ꯋꯥꯅ ꯑꯩꯅ ꯌꯦꯡꯉꯨꯅꯦ, ꯉꯁꯥꯏꯗꯒꯤ ꯉꯥꯗꯣ ꯐꯖꯅ ꯇꯧꯗꯅ, ꯆꯥꯝꯊꯣꯛꯇꯅ, ꯉꯧꯊꯣꯛꯇꯅ, ꯊꯣꯡꯗꯅ꯫ ꯉꯥ ꯄꯠꯂꯦ ꯍꯟꯗꯛ꯫ ꯃꯅꯝ ꯅꯝꯕ꯭ꯔꯣ? ꯅꯝꯗ꯭ꯔꯁꯨ ꯃꯁꯥ ꯅꯥꯔꯦ꯫ ꯃꯁꯥ ꯅꯥꯕ ꯍꯥꯏꯗꯣ ꯀꯩꯅꯣ? ꯃꯨꯟꯅ ꯉꯧꯕꯗꯨꯅꯤ, ꯉꯥ ꯍꯥꯏꯗꯣ ꯃꯨꯟꯅ ꯉꯧꯕ ꯇꯥꯔꯗꯤꯅꯦ, ꯕꯔ ꯕꯔ ꯀꯦꯜꯂꯦ꯫ ꯅꯪꯗꯤ ꯃꯨꯟꯅ ꯉꯧꯗ꯭ꯔꯗꯤ ꯆꯥꯗ꯭ꯔꯤꯗꯨꯗꯤ꯫ ꯑꯩꯅ ꯅꯪꯗꯣ ꯈꯤꯇꯪ ꯋꯥꯠꯅ ꯉꯧꯔꯗꯤ ꯅꯪ ꯆꯥꯕ ꯍꯩꯅꯔꯔꯣꯏꯅ ꯑꯃꯨꯛ ꯍꯦꯟꯖꯟꯅ ꯃꯨꯟꯅ ꯉꯧꯔꯤꯕ꯫ ꯃꯀꯣꯛ ꯆꯥꯒꯦꯔꯥ? ꯆꯥꯔꯣꯏ, ꯃꯈꯥꯗꯩ ꯈꯨꯟ ꯈꯨꯟꯗꯅ꯫ ꯕꯦꯕꯥꯔ ꯅꯥꯏꯗꯕ꯫ ꯑꯁꯤꯕꯨ ꯃꯇꯨ ꯅꯨꯡꯁꯤꯔꯤꯅꯦ ꯑꯩ꯫ ꯑꯦꯔꯦꯟꯖ ꯃꯦꯔꯤꯖꯂꯥ, ꯂꯚ ꯃꯦꯔꯤꯖꯂꯥ ꯍꯥꯏꯅ ꯃꯤ ꯃꯌꯥꯝꯅ ꯍꯪꯅꯩ꯫ ꯑꯗꯣ ꯑꯩꯅꯕꯨꯗꯤ ꯃꯃꯥꯡꯗ ꯂꯚ ꯃꯦꯔꯤꯖꯅꯤ ꯍꯥꯏꯈ꯭ꯔꯕꯅꯤ꯫ ꯑꯗꯣ ꯑꯗꯨ ꯑꯣꯏꯕ ꯇꯥꯔꯒꯁꯨ ꯃꯅꯨꯡꯒꯤ ꯏꯆꯦꯜꯗꯨꯗꯤ ꯀꯔꯤꯅꯣ ꯍꯥꯏꯕꯗꯣ ꯈꯪꯅꯤꯡꯉꯦꯕ ꯃꯤꯅ꯫ ꯂꯚꯇꯣ ꯀꯃꯥꯏꯅ ꯂꯥꯛꯏꯅꯣ ꯍꯥꯏꯅ꯫ ꯈꯣꯏꯗ꯭ꯔꯤꯡ ꯈꯣꯏꯗ꯭ꯔꯥꯡ ꯇꯧꯔ ꯂꯥꯛꯏꯔꯥ, ꯆꯨꯝꯗ꯭ꯔꯤꯡ ꯂꯥꯛꯏꯔꯥ? ꯂꯥꯛꯇꯦ, ꯆꯠꯂꯣ꯫ 哎呦我的妈！ ꯅꯨꯡꯉꯥꯏꯕꯤꯗ ꯂꯧꯕꯤꯌꯨ꯫ ꯍꯦ? ꯑꯩꯒꯤꯁꯤꯒ ꯀꯔꯤ ꯅꯨꯡꯉꯥꯏꯕꯤꯗ꯭ꯔꯤꯕ ꯅꯪꯅ? ꯀꯩꯅꯣ ꯅꯨꯡꯉꯥꯏꯕꯤꯗ꯭ꯔꯤꯁꯦ? ꯍꯥ? ꯑꯉꯥꯡꯁꯨ꯫ ꯑꯩ ꯅꯨꯄꯥ ꯐꯪꯉꯔꯣꯏ ꯍꯥꯏꯅ ꯇꯧꯔꯤꯔꯣ? ꯃꯇꯝ ꯑꯃꯗ ꯑꯩꯉꯣꯟꯗ ꯅꯨꯄꯥ ꯀꯌꯥꯝ ꯇꯥꯟꯅꯔꯝꯃꯤ ꯅꯪ ꯈꯪꯕ꯭ꯔꯥ? ꯀꯗꯥꯏꯗ ꯃꯊꯣꯡ ꯃꯔꯝ ꯈꯪꯗꯕ ꯑꯃꯈꯛꯇ ꯊꯨꯡꯅꯗꯅ꯫ 哎呦我的妈！ ꯁꯤ ꯉꯥꯡ ꯂꯣꯏꯔꯦ꯫ ꯃꯥꯁꯦ ꯔꯤꯌꯦꯛꯁꯟ ꯑꯝꯇ ꯂꯧꯗ꯭ꯔꯦꯕꯀꯣ, ꯀꯩꯒꯤꯅꯣ ꯍꯥꯏꯕꯗ ꯃꯥ ꯗ꯭ꯌꯨꯇꯤ ꯆꯠꯇꯣꯏ ꯅꯠꯇ꯭ꯔꯗꯤ ꯁꯖꯥ ꯊꯛꯁ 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 ꯐꯪꯒꯅꯤ꯫ ꯑꯗꯨꯅ ꯃꯌꯥꯝ ꯉꯁꯤꯒꯤ ꯂꯨꯄꯥ ꯄꯥꯝꯕꯤ ꯊꯣꯡꯕꯁꯦ ꯌꯥꯝ ꯁꯥꯊꯤꯅ ꯍꯥꯎꯈ꯭ꯔꯦ꯫ ꯃꯥ ꯍꯧꯖꯤꯛ ꯆꯥꯛ ꯆꯥ ꯂꯣꯏꯔꯒ ꯆꯠꯈ꯭ꯔꯅꯤ, ꯑꯗꯨ ꯂꯣꯏꯔꯒ ꯑꯩ ꯑꯃꯨꯛ ꯆꯥꯛ ꯆꯥꯔꯅꯤ꯫ ꯑꯗꯣ ꯃꯥꯁꯦ ꯍꯥꯟꯅ ꯊꯥꯗꯣꯛꯈ꯭ꯔꯒꯦ, ꯑꯗꯨ ꯂꯣꯏꯔꯒ ꯑꯣꯏꯅ ꯆꯥꯛ ꯆꯥꯔꯒꯦ꯫ ꯑꯗꯨꯒ ꯃꯌꯥꯝꯗꯣ